ꯍꯧꯈꯤꯕ ꯅꯨꯃꯤꯠꯇ ꯄ꯭ꯔꯥꯏꯝ ꯃꯤꯅꯤꯁꯇꯔꯅ ꯂꯥꯛꯂꯝꯕ ꯈꯣꯡꯆꯠ ꯑꯗꯨꯗ ꯇꯣꯈꯥꯏ ꯈꯥꯏꯗꯣꯛꯄꯒꯤ ꯃꯃꯤ ꯆꯥꯎꯅ ꯇꯥꯏ ꯍꯥꯏꯅ ꯃꯅꯤꯄꯨꯔ ꯄꯤꯄꯜꯁ ꯄꯥꯔꯇꯤꯒꯤ ꯆꯤꯐ ꯁ꯭ꯄꯣꯛꯁꯄꯔꯁꯟ ꯑꯦꯟ ꯃꯤꯗꯤꯌꯥ ꯀꯣꯑꯣꯔꯗꯤꯅꯦꯇꯔ ꯗꯣꯛꯇꯔ ꯁꯣꯔꯣꯛꯈꯥꯏꯕꯝ ꯏꯕꯣꯝꯆꯥ ꯁꯤꯡꯅ ꯐꯣꯡꯗꯣꯛꯈ꯭ꯔꯦ꯫ ꯉꯁꯤ ꯑꯦꯝꯄꯤꯄꯤꯒꯤ ꯃꯌꯥꯏꯂꯣꯏꯁꯪꯗ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯃꯈꯥ ꯇꯥꯅ ꯍꯥꯏ꯫ ꯄ꯭ꯔꯥꯏꯝ ꯃꯤꯅꯤꯁꯇꯔꯅ ꯆꯨꯔꯆꯥꯟꯄꯨꯔꯗꯅ ꯂꯨꯄꯥ ꯀ꯭ꯔꯣꯔ 8,000 ꯍꯦꯟꯕꯒꯤ ꯑꯅꯧꯕ ꯗꯦꯚꯂꯞꯃꯦꯟꯠ ꯄ꯭ꯔꯣꯖꯦꯛꯠꯁꯤꯡ ꯁꯦꯝꯒꯠ ꯁꯥꯒꯠꯅꯕ ꯂꯥꯎꯊꯣꯛꯂꯝꯕ ꯑꯗꯨꯒ ꯏꯝꯐꯥꯜꯗꯅ ꯍꯥꯟꯅ ꯁꯦꯝꯒꯠꯄ ꯂꯣꯏꯔꯕ ꯂꯨꯄꯥ ꯀ꯭ꯔꯣꯔ 1 ꯍꯦꯟꯕ ꯄ꯭ꯔꯣꯖꯦꯛꯠꯁꯤꯡ ꯁꯪꯒꯥꯔꯝꯕ ꯑꯁꯤꯅ ꯇꯥꯛꯄꯗꯤ ꯆꯥꯎꯅ ꯇꯣꯈꯥꯏ ꯊꯝꯕꯒꯤ ꯃꯃꯤ ꯇꯥꯏ꯫ ꯃꯔꯝ ꯑꯗꯨꯅ ꯃꯍꯥꯛꯀꯤ ꯈꯣꯡꯆꯠ ꯑꯗꯨ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯂꯣꯏꯅꯅ ꯄ꯭ꯔꯥꯏꯝ ꯃꯤꯅꯤꯁꯇꯔꯅ ꯂꯥꯛꯄ ꯃꯇꯝꯗ ꯄꯣꯄꯨꯂꯔ ꯒꯚꯔꯟꯃꯦꯟꯠ ꯑꯃ ꯁꯦꯝꯂꯒꯅꯤ ꯍꯥꯏꯕꯒꯤ ꯑꯁꯥ ꯎꯍꯜꯂꯝꯂꯒ ꯍꯤꯔꯝ ꯑꯁꯤꯒꯤ ꯃꯇꯥꯡꯗ ꯀꯔꯤꯁꯨ ꯄꯜꯂꯝꯗꯕ ꯑꯃꯗꯤ ꯆꯍꯤ 2 ꯍꯦꯟꯅ ꯇꯪꯗꯨ ꯂꯩꯇꯥꯕ ꯐꯪꯗꯅ ꯂꯥꯛꯂꯕ ꯂꯝꯗꯝ ꯑꯁꯤꯒꯤ ꯃꯤꯌꯥꯝꯒꯤꯗꯃꯛ ꯋꯥꯐꯝ ꯑꯃꯠꯇ ꯊꯝꯂꯝꯗꯕ ꯂꯥꯏꯕꯛ ꯊꯤꯕꯅꯤ꯫ ꯑꯃꯗꯤ ꯉꯁꯤ ꯐꯥꯎꯕꯗ ꯏꯟꯗꯤꯌꯥꯗ ꯃꯅꯤꯄꯨꯔꯅ ꯇꯤꯟꯈꯤꯕ ꯆꯍꯤ 60 ꯍꯦꯜꯂꯕ ꯑꯁꯤꯗ ꯌꯨꯝ ꯀꯩ ꯈꯔ ꯁꯥꯕ, ꯂꯝꯕꯤ ꯊꯣꯡ ꯈꯔ ꯁꯦꯝꯕ, ꯃꯩ ꯏꯁꯤꯡꯒꯤ ꯅꯠꯇꯕ ꯃꯅꯤꯄꯨꯔ ꯃꯤꯌꯥꯝꯒꯤ ꯑꯣꯏꯕ ꯀꯥꯟꯅꯕ ꯄ꯭ꯔꯣꯖꯦꯛ ꯑꯃꯠꯇ ꯏꯟꯗꯤꯌꯥ ꯂꯩꯉꯥꯛꯅ ꯄꯤꯔꯛꯈꯤꯕ ꯂꯩꯇ꯭ꯔꯤ ꯍꯥꯏꯕ ꯋꯥꯐꯝ ꯊꯝꯈꯤ꯫ ꯁꯦꯟꯇ꯭ꯔꯦꯜ ꯐꯣꯔꯁꯅ ꯊꯤꯡꯉꯒ ꯃꯅꯤꯄꯨꯔ ꯊꯥꯕ ꯌꯥꯔꯣꯏ ꯂꯧꯊꯣꯛꯍꯟꯈꯤꯕ ꯑꯁꯤꯒꯨꯝꯕ ꯃꯌꯥꯝ ꯑꯗꯒꯤ ꯑꯩꯈꯣꯏꯒꯤ ꯃꯅꯤꯄꯨꯔꯗ ꯐ꯭ꯔꯤ ꯂꯝꯕꯤꯁꯤꯡ ꯑꯁꯤ ꯅꯦꯁꯅꯦꯜ ꯍꯥꯏꯋꯦꯁꯤꯡꯁꯤ ꯐ꯭ꯔꯤ ꯃꯨꯚꯃꯦꯟ ꯑꯣꯏꯔꯦ ꯌꯥꯔꯦ ꯍꯥꯏꯅ ꯒꯚꯔꯅꯔꯗ ꯃꯅꯤꯄꯨꯔꯒꯤ ꯍꯣꯝ ꯃꯤꯅꯤꯁꯇꯔꯅ ꯂꯥꯎꯊꯣꯛꯑ ꯃꯇꯨꯡꯁꯤꯗ ꯆꯠꯂꯨꯕ ꯃꯇꯝꯗꯗꯤ ꯀꯨꯀꯤ ꯖꯧꯃꯤꯁꯤꯡꯅ ꯀꯩꯅꯣꯁꯤꯅ ꯑꯩꯈꯣꯏꯒꯤ ꯊꯧꯗꯧꯁꯤꯡꯅ ꯆꯠꯄ ꯌꯥꯔꯅꯤ ꯍꯥꯏꯔꯒ ꯀꯨꯀꯤ ꯂꯥꯂꯧꯕꯁꯤꯡꯅ ꯆꯠꯄ ꯌꯥꯔꯣꯏꯅ ꯆꯦꯛ ꯇꯧꯕ ꯁꯤꯒꯤ ꯃꯨꯚꯃꯦꯟꯁꯤꯗ ꯑꯩꯈꯣꯏ ꯃꯅꯤꯄꯨꯔ ꯄ꯭ꯔꯖꯥꯁꯤꯡꯅ ꯀꯌꯥꯝ ꯀꯨꯏꯅ ꯑꯩꯈꯣꯏ ꯚꯥꯔꯠꯀꯤ ꯃꯈꯥꯗ ꯂꯩꯈꯤꯗꯣꯏꯅꯣ ꯑꯗꯨꯒ ꯍꯥꯏꯔꯤꯕ ꯃꯅꯤꯄꯨꯔꯒꯤ ꯂꯩꯔꯤꯕ ꯂꯩꯉꯥꯛ ꯑꯩꯈꯣꯏꯒꯤ 700 ꯁ꯭ꯀ꯭ꯋꯥꯔ ꯀꯤꯂꯣꯃꯤꯇꯔ ꯍꯥꯏꯔꯤꯕ ꯃꯅꯤꯄꯨꯔꯒꯤ ꯂꯝꯁꯤꯗ ꯑꯩꯈꯣꯏ ꯃꯅꯤꯄꯨꯔꯤꯁꯤꯡꯁꯤ ꯁ꯭ꯋꯥꯏꯁꯤꯗ ꯂꯩꯔꯒ ꯃꯅꯤꯄꯨꯔꯅ ꯈꯨꯟꯗꯥꯍꯜꯂꯒ ꯑꯗꯨꯒ ꯃꯅꯤꯄꯨꯔꯒꯤ ꯏꯄꯥ ꯏꯄꯨꯅ ꯆꯍꯤ 2,000ꯒꯤ ꯃꯊꯛꯇ ꯊꯝꯃꯨꯕ ꯃꯅꯤꯄꯨꯔꯒꯤ ꯕꯥꯎꯟꯗꯔꯤꯁꯤꯗ ꯑꯩꯈꯣꯏꯒꯤ ꯃꯅꯤꯄꯨꯔ ꯖꯦꯔꯣ ꯅꯤꯅ ꯆꯪꯍꯟꯗꯕ ꯍꯥꯏꯕꯁꯦ ꯏꯟꯗꯤꯌꯥ ꯒꯣꯔꯃꯦꯟꯒꯤ ꯀꯔꯝꯕ ꯑꯩꯈꯣꯏꯒꯤ ꯅꯨꯡꯗ ꯀꯔꯤ ꯈꯟꯕ ꯋꯥꯐꯝꯅꯣ ꯍꯥꯏꯕꯁꯤ MPP ꯁꯥꯏꯠꯇꯒꯤ ꯉꯁꯤ BJP ꯂꯩꯉꯥꯛꯇ ꯑꯗꯨꯒ ꯍꯧꯖꯤꯛ ꯃꯅꯤꯄꯨꯔꯗ ꯂꯩꯔꯤꯕ BJPꯒꯤ MLAꯁꯤꯡ ꯑꯁꯤ ꯂꯩꯉꯥꯛ ꯁꯦꯝꯕ ꯌꯥꯕ ꯉꯁꯤꯒꯤ ꯁꯨꯅ ꯂꯩ꯫ ꯃꯈꯣꯏꯅꯗꯤ ꯃꯅꯤꯄꯨꯔ ꯄ꯭ꯔꯖꯥꯁꯤꯡꯗ ꯑꯩꯈꯣꯏ ꯍꯟꯗꯛ ꯄ꯭ꯔꯥꯏꯝ ꯃꯤꯅꯤꯁꯇꯔ ꯂꯥꯛꯑ ꯃꯇꯨꯡꯗ ꯑꯩꯈꯣꯏ ꯁꯣꯏꯗꯅ ꯁꯔꯀꯥꯔ ꯁꯦꯝꯒꯅꯤ, MPPꯒꯤ ꯂꯩꯉꯥꯛ ꯑꯃ BJPꯒꯤ ꯂꯩꯉꯥꯛ ꯑꯃ ꯂꯩꯔꯅꯤ ꯍꯥꯏꯅ ꯃꯤꯌꯥꯝꯗ ꯂꯥꯎꯊꯣꯛꯑꯦ꯫ ꯑꯗꯨ ꯄ꯭ꯔꯥꯏꯝ ꯃꯤꯅꯤꯁꯇꯔ ꯂꯥꯛꯑꯒ ꯃꯈꯣꯏꯒꯤ ꯂꯩꯉꯥꯛ ꯁꯦꯝꯕꯒꯤ ꯋꯥꯐꯝ ꯊꯝꯂꯝꯗꯕ, ꯃꯈꯣꯏꯒꯤ ꯂꯩꯔꯤꯕ ꯃꯈꯣꯏꯒꯤ ꯗꯣꯟꯗ ꯂꯩꯖꯔꯤꯕ ꯃꯈꯣꯏꯒꯤ ꯃꯆꯥ ꯃꯁꯨꯅ ꯂꯩꯖꯔꯤꯕ ꯃꯈꯣꯏꯒꯤ MLAꯁꯤꯡ ꯃꯌꯥꯝꯁꯦ ꯃꯁꯤꯐꯥꯎꯗ ꯃꯈꯣꯏꯅ ꯍꯥꯏꯕ ꯇꯥꯗꯕ ꯑꯗꯨꯒꯨꯝꯕ ꯅꯔꯦꯟꯗ꯭ꯔ ꯃꯣꯗꯤꯒꯤ ꯈꯣꯡꯆꯠ ꯑꯁꯦ ꯃꯁꯤ ꯑꯩꯈꯣꯏꯒꯤ ꯃꯅꯤꯄꯨꯔꯗ ꯑꯃꯨꯛ ꯍꯟꯅ ꯃꯥꯒꯤ ꯈꯣꯡꯆꯠ ꯑꯁꯦ ꯂꯥꯛꯇꯅꯕ ꯃꯅꯤꯄꯨꯔ ꯃꯤꯌꯥꯝꯅ ꯂꯧꯒꯗꯕꯅꯤ꯫ ꯑꯗꯨꯅ ꯃꯁꯤꯒꯨꯝꯕ ꯊꯧꯗꯣꯛꯁꯤꯡ ꯑꯁꯤ ꯑꯩꯈꯣꯏ ꯅꯩꯅꯔꯨꯔꯕ ꯃꯇꯨꯡꯗ ꯉꯁꯤꯗꯤ ꯑꯩꯈꯣꯏ ꯃꯅꯤꯄꯨꯔ ꯍꯥꯏꯕ ꯖꯥꯇꯤꯁꯦ ꯑꯩꯈꯣꯏ ꯅꯣꯡꯃꯒꯤ ꯈꯨꯗꯣꯡ ꯊꯤꯖꯤꯜꯂꯛꯑꯦ꯫ ꯑꯩꯈꯣꯏꯅ ꯚꯥꯔꯠꯇ 1949ꯗ ꯑꯩꯈꯣꯏꯅ ꯚꯥꯔꯠꯇ ꯄꯨꯜꯂꯨꯕ ꯃꯇꯨꯡ ꯆꯍꯤ 63ꯒꯤ ꯃꯅꯨꯡꯗ ꯑꯩꯈꯣꯏꯁꯤ ꯚꯥꯔꯠꯁꯤ ꯑꯩꯈꯣꯏ ꯔꯤꯁꯣꯔꯁ ꯂꯩꯕ ꯃꯅꯤꯄꯨꯔꯁꯤ ꯚꯥꯔꯠꯅ ꯔꯤꯁꯣꯔꯁ ꯂꯩꯕ ꯁ꯭ꯇꯦꯠ ꯑꯃ ꯁꯦꯝꯕꯤꯕꯒꯤ ꯃꯍꯨꯠꯇ ꯑꯩꯈꯣꯏꯁꯤ ꯏꯟꯗꯤꯌꯥꯒꯤ ꯂꯩꯔꯤꯕ ꯁ꯭ꯇꯦꯠ ꯃꯌꯥꯝꯁꯤꯒꯤ ꯃꯥꯔꯀꯦꯠ ꯁ꯭ꯇꯦꯠ ꯑꯃ ꯁꯦꯝꯃꯦ꯫ ꯑꯩꯈꯣꯏꯒꯤ ꯔꯤꯁꯣꯔꯁ ꯂꯩꯔꯒ ꯑꯩꯈꯣꯏꯒꯤ ꯃꯔꯣꯜ ꯍꯨꯟꯅꯕꯒꯤ ꯊꯕꯛ ꯑꯃꯗ ꯉꯁꯤ ꯄꯥꯏꯈꯠꯄꯤꯗꯦ꯫